ꯖꯣꯔꯖꯀ ꯋꯥꯔꯤ ꯇꯧꯔꯤꯉꯩ ꯅꯤꯉꯣꯜꯒꯤ ꯋꯦꯇꯤꯡ ꯆꯪꯁꯤꯜꯂꯛꯏ꯫ ꯑꯦꯔꯣꯟꯁꯨ ꯄꯥꯏꯔꯨꯗ꯭ꯔꯦ, ꯋꯦꯇꯤꯡ ꯑꯗꯨꯝ ꯆꯪꯍꯜꯂꯝꯃꯤ꯫ ꯋꯥꯔꯤ ꯁꯥꯕ ꯂꯣꯏꯕꯒ ꯅꯤꯉꯣꯜꯗ ꯀꯣꯜ ꯕꯦꯛ ꯇꯧꯔꯛꯏ꯫ ꯍꯜꯂꯣ, ꯀꯩ ꯂꯩꯔꯒꯦ ꯀꯣꯜ ꯇꯧꯔꯛꯏꯗꯤ? ꯀꯅꯥꯒ ꯋꯥꯔꯤ ꯁꯥꯟꯅꯩꯅꯣ? ꯑꯦꯔꯣꯟꯁꯨ ꯈꯥꯏꯕ ꯍꯧꯔꯛꯏ꯫ ꯑꯩꯈꯣꯏꯒꯤ ꯀꯁꯇꯃꯔ ꯂꯩꯁꯥꯕꯤ ꯑꯃ ꯂꯩꯌꯦ, ꯀꯣꯜ ꯇꯧꯔꯛꯑꯝꯕꯅꯤꯅꯦ꯫ ꯍꯟꯗꯛ ꯐꯤ ꯑꯅꯧꯕ ꯃꯣꯗꯦꯜ ꯀꯩꯀꯩ ꯂꯥꯛꯑꯦꯅ꯫ ꯅꯪꯅ ꯀꯣꯜ ꯇꯧꯔꯛꯄꯗꯣ ꯄꯥꯏꯔꯨꯕꯗ ꯑꯩ ꯅꯨꯄꯤ ꯊꯤꯔꯦ ꯈꯪꯈꯤꯅꯤꯅ ꯇꯧꯕꯅꯤꯅꯦ꯫ ꯀꯩꯕ, ꯀꯩꯕ? ꯍꯥꯏꯗꯤ ꯁꯨꯝ ꯀꯅꯥ ꯈꯪꯅꯤ? ꯐꯤ ꯄꯨꯂꯞ ꯄꯨꯂꯞ ꯃꯥꯅ ꯂꯧꯔꯤꯗꯣ ꯑꯩꯒꯤ ꯏꯟꯇꯔꯦꯁꯇ ꯂꯧꯕ ꯑꯣꯏꯔꯝꯃꯗꯤ ꯄꯥꯈꯪ ꯅꯠꯇ꯭ꯔꯦ ꯈꯪꯉꯛꯄꯗ ꯑꯇꯣꯞꯄꯗ ꯆꯠꯈ꯭ꯔꯗꯤ ꯀꯅꯥꯏ ꯃꯥꯡꯖꯕꯅꯣ? ꯅꯪ ꯀꯔꯣꯝꯗ ꯂꯩꯔꯤꯅꯣ ꯍꯥꯏꯔꯣ ꯊꯨꯅ꯫ ꯀꯩꯗꯧꯔꯒꯦ? ꯀꯩꯅꯣ, ꯕꯤꯖꯤꯅꯦꯁ ꯇꯧꯕ ꯑꯩꯗꯤ ꯁꯨꯃꯥꯏ ꯈꯔ ꯈꯔ ꯇꯧꯗ꯭ꯔꯗꯤ ꯌꯥꯗꯦ ꯑꯗꯨꯏꯅꯤ꯫ ꯑꯩ ꯌꯨꯝꯗ ꯆꯠꯂꯦ, ꯅꯪ ꯑꯗꯨꯝꯅꯦ ꯑꯗꯨꯒꯤ ꯅꯨꯄꯤꯗꯨꯒ ꯂꯧꯍꯧꯔꯣ꯫ ꯍꯦ ꯍꯦ ꯍꯦ, ꯂꯛꯅꯕꯅꯤ, ꯏꯕꯥꯏꯒꯅꯤꯅꯦ꯫ ꯊꯝꯃꯣ ꯌꯥꯔꯦ, ꯑꯩ ꯌꯨꯝꯗ ꯆꯠꯂꯦ ꯍꯥꯏꯁꯤꯅꯤ꯫ ꯑꯁꯤ ꯍꯥꯏꯔꯒ ꯀꯣꯜꯗꯣ ꯀꯛꯈ꯭ꯔꯦ꯫ ꯑꯦꯔꯣꯟꯁꯨ ꯁꯥꯎꯔꯨꯗꯦ, ꯅꯣꯛꯈꯤ ꯅꯣꯛꯈꯤ ꯇꯧꯔꯤ꯫ ꯅꯣꯛꯈꯤ ꯅꯣꯛꯃꯤ ꯏꯔꯥꯡ ꯇꯧꯅꯕ ꯈꯛꯅ ꯅꯨꯡꯁꯤꯅꯕ ꯅꯠꯇꯦꯗ꯫ ꯁꯥꯎꯅꯕ ꯑꯣꯏꯅꯕ, ꯈꯠꯅꯕ ꯊꯦꯝꯅꯕ ꯃꯍꯥꯎꯁꯨ ꯑꯃꯨꯛ ꯇꯪꯕ ꯍꯥꯏꯗꯨꯅꯤ꯫ ꯄꯨꯟꯁꯤꯔꯣꯜꯗ ꯃꯈꯜ ꯃꯈꯜ ꯊꯦꯡꯅꯕꯒꯨꯝ, ꯅꯨꯡꯁꯤꯔꯣꯜꯗꯁꯨ ꯖꯥꯠ ꯖꯥꯠ ꯇꯧꯕ ꯇꯥꯕꯅꯤ꯫ ꯅꯨꯄꯥꯁꯤꯅ ꯆꯠꯂꯝꯂꯅꯤ ꯈꯪꯂꯕ ꯃꯇꯨꯡꯗ ꯅꯨꯄꯤꯁꯤꯁꯨ ꯍꯧꯒꯠꯂꯒ ꯐꯝꯃꯤ꯫ ꯊꯣꯡꯖꯤꯜꯂꯣꯝꯗ ꯃꯃꯥꯏ ꯑꯣꯟꯊꯣꯛꯏ꯫ ꯑꯩꯒꯤ ꯏꯃꯨꯡꯕꯨ ꯑꯁꯨꯝꯅ ꯃꯩꯆꯥꯛ ꯍꯥꯞꯂꯤꯕ ꯃꯍꯥꯛꯇꯣ ꯏꯈꯨꯠꯁꯤꯅ ꯄꯦꯟꯅ ꯍꯥꯠꯂꯝꯂꯒꯦ꯫ ꯑꯗꯨꯒ ꯑꯩ ꯍꯤꯡꯕ ꯍꯥꯏꯗꯣ ꯑꯣꯏꯔꯅꯤ꯫ ꯃꯍꯥꯛꯅ ꯍꯤꯡꯂꯤ ꯐꯥꯎꯕꯗꯤ ꯑꯩꯅ ꯍꯤꯡꯕ ꯄꯨꯟꯁꯤ ꯍꯥꯏꯕꯗꯣ ꯐꯪꯂꯔꯣꯏ꯫ ꯗꯗꯥ, ꯂꯣꯒꯤ ꯃꯇꯦꯡ ꯂꯧꯔꯒ ꯑꯩ ꯃꯥꯕꯨ ꯆꯩꯔꯥꯛ ꯄꯤꯔꯔꯣꯏ꯫ ꯋꯥꯌꯦꯜ ꯄꯊꯥꯞꯁꯦ ꯄꯨꯝꯅꯃꯛ ꯈꯪꯕ ꯉꯝꯕ ꯏꯁꯣꯔ ꯃꯍꯥꯛꯅ ꯄꯤꯔꯝꯂꯕ ꯈꯛꯇꯗ ꯑꯩꯈꯣꯏꯒꯨꯝꯕ ꯀꯌꯥꯗꯤ ꯄꯦꯟꯖꯕ, ꯑꯄꯦꯟꯕ ꯍꯥꯏꯕꯗꯣ ꯐꯪꯂꯝꯒꯅꯤ꯫ ꯃꯇꯝ ꯑꯃꯗ ꯃꯥꯒꯤ ꯑꯔꯥꯟꯕ ꯄꯨꯊꯣꯛꯇꯨꯅ ꯃꯌꯥꯝ ꯃꯃꯥꯡꯗ ꯃꯁꯥꯒꯤ ꯑꯔꯥꯟꯕ ꯎꯍꯟꯕꯤꯌꯨ ꯍꯥꯏꯅ ꯅꯤꯖꯈꯤꯕ ꯑꯩꯒꯤ ꯑꯍꯤꯡꯕꯗꯣ ꯍꯧꯖꯤꯛꯇꯤ ꯍꯣꯡꯂꯤ꯫ ꯏꯁꯥꯒꯤ ꯂꯃꯟꯗꯤ ꯏꯁꯥꯅ ꯈꯨꯝꯒꯅꯤ꯫ ꯑꯩꯕꯨ ꯂꯩꯈꯥ ꯇꯥꯍꯟꯕ ꯃꯍꯥꯛ ꯍꯥꯠꯂꯒ ꯑꯩꯕꯨ ꯃꯤꯍꯥꯠꯄꯤꯅꯤ ꯍꯥꯏꯅ ꯂꯣꯁꯤꯅ ꯄꯤꯕ ꯆꯩꯔꯥꯛꯇꯣ ꯐꯪꯅꯕ ꯑꯩ ꯁꯦꯝ ꯁꯥꯈ꯭ꯔꯦ꯫ ꯉꯥꯏꯍꯥꯛ ꯂꯩꯇ ꯅꯈꯣꯏ ꯃꯌꯥꯝꯕꯨ ꯑꯩꯅ ꯃꯊꯥ ꯁꯥꯍꯟꯕ ꯄꯥꯝꯗ꯭ꯔꯦ꯫ ꯃꯗꯨꯗ ꯑꯩꯁꯦ ꯀꯌꯥꯝ ꯊꯧꯅꯥ ꯌꯥꯎꯔꯝ, ꯃꯇꯝꯗꯨꯗ ꯑꯩꯁꯦ ꯀꯌꯥꯝ ꯊꯧꯅꯥ ꯌꯥꯎꯔꯝꯗ꯭ꯔꯤꯕꯅꯣ꯫ ꯑꯗꯨ ꯍꯥꯏꯅ ꯍꯧꯖꯤꯛꯇꯗ ꯏꯁꯥꯗ ꯊꯤꯅ ꯆꯩꯅꯤꯡꯏ꯫ ꯃꯅꯨꯡ ꯀꯟꯕꯤꯅꯤ, ꯊꯃꯣꯏ ꯆꯦꯠꯄꯤꯅꯤ ꯈꯟꯈꯤꯕ ꯂꯦꯞꯈꯤꯕ ꯋꯥꯈꯜꯕꯨ ꯀꯅꯥ ꯑꯃꯅ ꯏꯔꯥꯏ ꯂꯥꯏꯅ ꯍꯣꯡꯍꯟꯗꯨꯅ ꯄꯨꯕ ꯉꯝꯒꯗꯕ ꯅꯠꯇꯦ꯫ ꯊꯧꯅꯥ ꯐꯅ ꯂꯧꯈꯤꯕ ꯐꯤꯔꯦꯞꯁꯤ ꯁꯨꯡꯁꯣꯏ ꯁꯣꯏꯗꯅ ꯄꯥꯡꯊꯣꯛꯂꯒꯦ ꯌꯥꯝꯅ ꯊꯨꯅ ꯈꯟꯈꯤꯕꯅꯤ꯫ ꯍꯧꯖꯤꯛꯇꯤ ꯑꯉꯥꯡ ꯃꯆꯥꯁꯨ ꯆꯦꯜꯂꯕꯅꯤꯅ ꯃꯇꯝ ꯈꯔ ꯉꯥꯏꯗꯕ ꯌꯥꯔꯣꯏ ꯈꯟꯕꯗ꯫ ꯃꯅꯨꯡ ꯀꯟꯕꯤꯅꯤ, ꯊꯃꯣꯏ ꯆꯦꯠꯄꯤꯅꯤ꯫ ꯈꯟꯈꯤꯕ, ꯂꯦꯞꯈꯤꯕ ꯋꯥꯈꯜꯕꯨ ꯀꯅꯥ ꯑꯃꯅ ꯏꯔꯥꯏ ꯂꯥꯏꯅ ꯍꯣꯡꯍꯟꯗꯨꯅ ꯄꯨꯕ ꯉꯝꯒꯗꯕ ꯅꯠꯇꯦ꯫ ꯊꯧꯅꯥ ꯐꯅ ꯂꯧꯈꯤꯕ ꯐꯤꯔꯦꯞꯁꯤ ꯁꯨꯡꯁꯣꯏ ꯁꯣꯏꯗ ꯄꯥꯡꯊꯣꯛꯂꯒꯦ ꯌꯥꯝ ꯊꯨꯅ ꯈꯟꯈꯤꯕꯅꯤ꯫ ꯍꯧꯖꯤꯛꯇꯤ ꯑꯉꯥꯡ ꯃꯆꯥꯁꯨ ꯆꯦꯜꯂꯕꯅꯤꯅ ꯃꯇꯝ ꯈꯔ ꯉꯥꯏꯗꯕ ꯌꯥꯔꯣꯏ ꯈꯟꯕꯗ ꯃꯌꯥ ꯆꯤꯛꯁꯤꯟꯗꯨꯅ ꯊꯃꯣꯏ ꯈꯨꯇꯨꯝ ꯁꯨꯗꯨꯅ ꯈꯥꯡꯂꯤꯕꯅꯤ꯫ ꯃꯃꯥ ꯏꯕꯦꯝꯃꯁꯨ ꯆꯪꯉꯛꯏ꯫ ꯃꯤꯠꯌꯦꯡꯗꯨꯁꯨ ꯃꯁꯨ ꯅꯨꯄꯥꯗꯨꯒꯤ ꯃꯥꯏꯀꯩꯔꯣꯝꯗ ꯊꯝꯅ ꯊꯝꯅ, "ꯇꯨꯝꯈ꯭ꯔ ꯃꯥꯜꯂꯦꯅꯦ ꯇꯧꯔꯤꯁꯦ꯫ ꯇꯨꯝꯕꯗꯤ ꯑꯣꯟꯊꯣꯛꯅ ꯐꯈ꯭ꯔꯦꯗ꯫" ꯔꯥꯝꯅꯥꯁꯨ ꯃꯃꯥꯗ ꯑꯣꯟꯁꯤꯜꯂꯛꯏ꯫ "ꯇꯨꯝꯕ ꯌꯥꯝ ꯐꯩꯌꯦ꯫ ꯀꯅꯥ ꯂꯧꯔꯤꯅꯣ ꯈꯪꯗꯦ꯫" "ꯑꯉꯥꯡ ꯌꯥꯝ ꯐꯩ ꯀꯥꯏꯅ ꯍꯥꯏꯕꯁꯦ ꯁꯤꯅ ꯍꯦꯟꯕꯅꯤꯀꯣ꯫ ꯅꯣꯡ ꯅꯤꯅꯤ ꯂꯩꯔꯒꯅꯦ ꯐꯩ ꯐꯠꯇꯦ ꯈꯪꯉꯛꯀꯅꯤ꯫ ꯄꯣꯛꯄꯒꯁꯨꯒ ꯀꯞꯇꯦ ꯃꯔꯝ ꯃꯣꯛꯏ ꯍꯥꯏꯔꯒꯅꯦ ꯈꯔ ꯂꯩꯔꯒ ꯍꯤꯡꯆꯥꯕ ꯑꯣꯜꯂꯦꯗꯣ ꯌꯥꯝ ꯇꯧꯅꯕꯅꯤ꯫" "ꯑꯗꯨ ꯏꯃꯥ꯫" "ꯀꯩꯗꯧꯔꯒꯦꯅꯦ? ꯀꯔꯤ ꯋꯥꯠꯂꯒꯦ? ꯇꯥꯃꯣꯆꯧꯗꯤ ꯎꯗꯦꯅ?" ꯊꯕꯥꯗꯤ ꯋꯥ ꯂꯣꯜꯂꯦ, ꯃꯆꯥ ꯈꯪꯍꯟꯗꯦ ꯈꯟꯕꯅꯤ꯫ ꯃꯆꯥꯅꯨꯄꯤꯅ ꯈꯪꯕ ꯃꯥꯅ ꯍꯥꯏꯔꯛꯄꯗꯨꯗ ꯁ꯭ꯋꯥꯏ ꯂꯥꯎꯏ ꯉꯥꯏꯍꯥꯛꯇꯤ꯫ ꯀꯔꯤ ꯈꯨꯝꯗꯣꯏꯅꯣ ꯈꯨꯝꯐꯝꯒ ꯈꯪꯂꯝꯗꯦ꯫ ꯄꯥꯎꯈꯨꯝ ꯁꯦꯝ ꯁꯥꯗꯨꯅ ꯂꯩꯍꯧꯕ ꯅꯠꯇꯕꯅꯤꯅ꯫ ꯃꯃꯥꯅ ꯈꯨꯝꯐꯝ ꯈꯪꯗꯕ ꯃꯇꯧꯗꯨꯗ, "ꯏꯃꯥ, ꯑꯩ ꯂꯣꯏꯅ ꯈꯪꯉꯤ꯫ ꯏꯆꯤꯜ ꯏꯅꯥꯎ ꯍꯔꯥꯎ ꯍꯔꯥꯎ ꯂꯩꯃꯤꯟꯅꯒꯦ ꯈꯟꯅ ꯁꯤꯗ ꯃꯇꯝ ꯈꯔ ꯂꯩꯒꯦꯅꯕꯨ ꯂꯥꯛꯏꯅꯤ꯫" ꯊꯕꯥꯗꯨ ꯒ꯭ꯌꯥꯟ ꯈꯔ ꯍꯦꯛ ꯇꯥꯏ꯫ "ꯂꯥꯛꯑꯅꯤ, ꯂꯥꯛꯑꯅꯤ, ꯊꯕꯛ ꯆꯠꯊꯣꯛꯈꯤꯕꯅꯤ꯫ ꯅꯪꯒꯤ ꯆꯥ ꯈꯔ ꯊꯣꯡꯒꯠꯇꯣꯏꯅꯤ꯫ ꯅꯨꯡꯊꯤꯜꯗ ꯑꯃꯒ ꯑꯍꯨꯝꯂꯛ ꯄꯤꯖꯧꯑꯅ ꯏꯌꯥꯅ ꯍꯥꯏꯔꯝꯕꯅꯤ꯫ ꯑꯗꯨꯒꯅꯦ, ꯏꯁꯨꯁꯦ ꯃꯃꯥꯗꯒꯤ ꯑꯗꯨꯝ ꯃꯕꯨꯛ ꯆꯤꯡꯍꯟꯒꯅꯨ ꯍꯥꯏꯗꯅ ꯊꯥ ꯑꯃꯒꯤ ꯁꯪꯒꯣꯝꯁꯨ ꯂꯩꯔꯝꯃꯕꯅꯤ꯫ ꯅꯪꯒꯤ ꯆꯥꯕ ꯊꯛꯄꯁꯨ ꯈꯔ ꯌꯦꯡꯁꯤꯟꯕꯤꯌꯨ꯫ ꯑꯗꯒꯤ ꯃꯩꯇꯥꯟ ꯃꯩꯐꯨ ꯀꯔꯤ ꯀꯔꯤ ꯂꯣꯏꯔꯦ ꯂꯣꯏꯔꯦ꯫ ꯁꯤꯟꯅꯔꯝꯕ ꯃꯌꯥꯝꯁꯦ ꯀꯥꯎꯕ ꯂꯣꯏ ꯀꯥꯎꯁꯤꯜꯂꯛꯂꯦ꯫ ꯏꯃꯥ ꯍꯣꯏ ꯃꯇꯝꯗ ꯃꯩꯅꯤꯡ ꯀꯨꯝꯕ ꯀꯥꯟꯗꯗꯅꯦ ꯁꯨꯃꯥꯏꯅꯕꯨ ꯑꯃꯨꯛꯇ ꯇꯧꯖꯗꯦ꯫ ꯅꯣꯏ ꯅꯄꯥꯒꯁꯤꯗꯤꯅꯦ ꯍꯟꯅꯒ ꯌꯦꯡꯕꯤꯔꯛꯄ ꯅꯠꯇꯦꯗ꯫ ꯅꯪ ꯄꯣꯛꯄ ꯀꯥꯟꯗꯅꯤ ꯏꯆꯥꯅꯨꯄꯤ ꯄꯣꯛꯑꯦ ꯀꯥꯏꯅ ꯈꯔ ꯍꯔꯥꯎꯔ ꯃꯥꯜꯂꯦ꯫ ꯐꯔꯦ ꯐꯔꯦ, ꯏꯃꯥꯅꯦ ꯆꯥꯛ ꯑꯃꯨꯛ ꯊꯣꯡꯈꯤꯒꯦ꯫" "ꯏꯃꯥ, ꯉꯥꯏꯍꯥꯛ ꯂꯩꯔꯒ ꯊꯣꯡꯉꯣ꯫ ꯍꯧꯖꯤꯛꯇꯤ ꯀꯌꯥ ꯆꯥꯅꯤꯡꯗꯦ꯫ ꯄꯨꯡꯁꯨ ꯈꯔ ꯉꯜꯂꯤ꯫" "ꯍꯣꯏ, ꯍꯣꯏ, ꯍꯣꯏ꯫ ꯑꯗꯣ ꯉꯥꯏꯈꯣ, ꯏꯃꯥ ꯋꯥ ꯈꯔꯁꯨ ꯍꯥꯏꯅꯤꯡꯉꯤ꯫" ꯅꯪꯅ ꯌꯨꯝꯁꯤꯗ ꯏꯆꯝ ꯆꯝꯅ ꯂꯩꯕꯗ ꯏꯃꯥ ꯀꯩꯁꯨ ꯈꯟꯗꯦ, ꯀꯩꯁꯨ ꯀꯥꯏꯗꯦ, ꯅꯌꯨꯝꯅꯤ ꯂꯩꯌꯨ꯫ ꯑꯗꯨꯕꯨ ꯏꯕꯨꯡꯉꯣꯗꯣ ꯅꯨꯡꯉꯥꯏꯇꯦꯅꯦ, ꯃꯥꯒꯤ ꯃꯑꯣꯡꯗꯣ꯫ ꯁꯤꯗ ꯀꯨꯏꯅ ꯂꯩꯒꯅꯨꯀꯣ꯫ ꯑꯥꯗꯒꯤꯅꯦ ꯑꯍꯜꯁꯤꯡꯗꯨꯁꯨ ꯑꯍꯥꯟꯕ ꯃꯁꯨꯅꯤ, ꯅꯨꯡꯁꯤꯔꯝꯒꯅꯤ꯫ ꯑꯩꯅ ꯏꯁꯨ ꯅꯨꯡꯁꯤꯕꯗꯒꯤ ꯃꯣꯏꯅ ꯅꯨꯡꯁꯤꯕꯅ ꯍꯦꯜꯂꯝꯒꯅꯤꯗꯣ꯫" "ꯏꯃꯥ, ꯑꯩꯁꯨ ꯂꯣꯏꯅ ꯈꯪꯉꯤ꯫ ꯏꯃꯥꯅ ꯈꯜꯂꯤꯕ ꯑꯩꯒꯤ ꯏꯃꯨꯡꯅ ꯋꯥꯔꯤꯕ, ꯑꯗꯨꯒ ꯕꯕꯥ ꯏꯃꯥꯅ ꯃꯁꯨ ꯅꯨꯡꯁꯤꯖꯕ, ꯗꯗꯥꯅ ꯑꯩꯕꯨ ꯅꯨꯡꯁꯤꯕꯤꯕ, ꯑꯩ ꯂꯣꯏꯅ ꯈꯪꯉꯤ, ꯑꯩ ꯂꯣꯏꯅ ꯎꯏ꯫ ꯑꯗꯨꯅ ꯍꯟꯖꯤꯟ ꯍꯟꯖꯤꯟꯅ ꯑꯩꯕꯨ ꯁꯨꯛꯈꯪ ꯈꯪꯗꯕꯒꯨꯝ ꯁꯤꯒꯤ ꯋꯥꯍꯩꯁꯦ ꯍꯥꯏꯔꯅꯨ꯫ ꯑꯩꯅ ꯌꯨꯝꯁꯤꯗ ꯃꯇꯝ ꯈꯤꯇꯪ ꯂꯩꯕꯁꯦ ꯌꯥꯝꯅ ꯂꯥꯟꯕ ꯑꯔꯥꯟꯕ ꯑꯃꯒꯨꯝ ꯇꯥꯍꯟꯕꯤꯔꯅꯨ꯫" "ꯍꯦꯔꯥ, ꯁꯨꯝꯅ ꯁꯨꯝ ꯏꯃꯥꯅ ꯍꯥꯏꯕꯅꯤꯗ꯫ ꯐꯔꯦ, ꯐꯔꯦ, ꯂꯩꯔꯣ, ꯂꯩꯔꯣ꯫ ꯑꯉꯥꯡ ꯍꯧꯒꯠꯂꯛꯑꯁꯨꯅꯦ, ꯏꯃꯥ ꯀꯧꯔꯣꯀꯣ꯫ ꯏꯃꯥ ꯃꯄꯥꯟꯗ ꯉꯥꯏꯍꯥꯛ ꯂꯩꯒꯦ꯫" ꯁꯣꯝꯗꯅ ꯑꯦꯔꯣꯟꯒꯤ ꯃꯅꯥꯛꯇ ꯉꯥꯏꯍꯥꯛ ꯌꯧꯔꯝꯂꯒ ꯃꯌꯨꯝꯗ ꯑꯣꯏꯅ ꯍꯜꯂꯛꯂꯦ꯫ ꯀꯥ ꯃꯅꯨꯡ ꯆꯪꯉꯛꯄꯗ ꯃꯍꯧꯁꯥꯒꯨꯝ ꯇꯥꯝꯅꯥꯅ ꯅꯣꯡꯃꯤ ꯅꯣꯡꯃꯤ ꯇꯧꯁꯤꯜꯂꯛꯄ ꯃꯁꯛꯇꯨ ꯎꯔꯛꯏ꯫ ꯁꯣꯔ ꯑꯃ ꯍꯣꯟꯗꯣꯛꯇꯨꯅ ꯀꯥꯗꯨꯗꯒꯤ ꯀꯣꯏꯂꯩ ꯂꯩꯔꯒꯁꯨ ꯌꯦꯡꯉꯤ꯫ ꯆꯪꯁꯤꯜꯂꯛꯑꯒ ꯃꯊꯥ ꯌꯥꯝꯅ ꯁꯥꯕꯒꯨꯝ ꯁꯣꯐꯥꯗꯨꯗ ꯉꯦꯛ ꯐꯝꯊꯩ꯫ ꯋꯥꯈꯜ ꯃꯌꯥꯝ ꯃꯊꯪ ꯃꯊꯪ ꯄꯨꯈꯟꯗ ꯈꯟꯖꯤꯜꯂꯛꯄꯗ ꯃꯁꯥꯗꯣ ꯏꯋꯥ ꯋꯥꯔꯛꯄꯒꯨꯝ ꯈꯜꯂꯛꯏ꯫ ꯋꯥꯈꯜꯒꯤ ꯑꯋꯥꯕꯁꯦ ꯀꯔꯝꯅ ꯀꯣꯛꯍꯟꯁꯤꯒꯦ ꯄꯥꯝꯕꯩ ꯊꯤꯔꯛꯄꯗ ꯅꯟ ꯁ꯭ꯇꯣꯞꯇ ꯊꯕꯛ ꯇꯧꯕꯁꯤꯅ ꯑꯃꯈꯛ ꯉꯥꯏꯔꯕ ꯄꯥꯝꯕꯩ ꯑꯣꯏꯈ꯭ꯔꯦ꯫ ꯏꯄꯥꯟ ꯅꯨꯃꯤꯠꯇꯨꯁꯨ ꯑꯉꯥꯡꯗꯨ ꯈꯛ ꯂꯧꯔꯒ ꯁꯣꯜꯂꯝꯃꯤ, ꯑꯗꯨꯒ ꯑꯃꯨꯛ ꯊꯤꯜꯂꯛꯑꯝꯃꯤ꯫ ꯑꯆꯥꯔꯥꯒ ꯀꯤꯁꯣꯔꯒꯁꯨ ꯃꯁꯨ ꯎꯔꯅꯤ ꯍꯔꯥꯎꯖꯕꯗꯣ ꯃꯁꯨꯗꯣ ꯃꯅꯥꯛꯇ ꯂꯩꯇꯕꯅ ꯅꯨꯡꯉꯥꯏꯖꯔꯝꯗꯦ꯫ ꯑꯗꯨꯕꯨ ꯃꯆꯥꯅꯨꯄꯥꯅ ꯌꯥꯕꯅ ꯀꯔꯤꯁꯨ ꯍꯥꯏꯕ ꯉꯝꯂꯝꯗꯦ꯫ ꯊꯕꯛ ꯈꯔ ꯀꯣꯝꯃꯤꯉꯩꯗ ꯖꯣꯔꯖꯅ ꯊꯕꯛ ꯈꯨꯗꯤꯡꯃꯛ ꯑꯌꯥꯝꯕ ꯂꯣꯏꯅ ꯁꯦꯟꯅꯈꯤꯕꯅ ꯕ꯭ꯔꯣꯟꯁꯟꯁꯨ ꯍꯟꯗꯛꯇꯤ ꯇꯣꯏꯅ ꯑꯣꯐ ꯂꯩꯔꯦ꯫ ꯑꯗꯨꯅ ꯇꯟꯖꯥ ꯆꯥꯔꯦ ꯈꯟꯅ ꯊꯣꯏꯒ ꯎꯅꯔꯝꯃꯤ ꯉꯁꯤꯗꯤ꯫ ꯔꯦꯁꯇꯨꯔꯦꯟ ꯑꯃꯗ ꯄꯨꯟꯅ ꯐꯝꯃꯤꯟꯅꯗꯨꯅ ꯑꯆꯥꯄꯣꯠ ꯆꯥꯅ ꯆꯥꯅ ꯋꯥꯔꯤ ꯇꯧꯏ꯫ ꯊꯣꯏꯅ, "ꯅꯣꯏ ꯅꯇꯩꯃꯗꯣ ꯁꯨꯅꯤꯡꯕ꯭ꯔꯥ?" ꯕ꯭ꯔꯣꯟꯁꯟ ꯃꯉꯛꯀ ꯈꯔ ꯆꯠꯊꯣꯛꯑꯒ, "ꯑꯦ, ꯀꯩ ꯋꯥꯇꯥꯅꯤꯒꯦ? ꯐꯕ ꯈꯣꯠꯄ꯭ꯔꯥ ꯀꯥꯏꯅꯒ ꯍꯪꯗꯦ, ꯁꯨꯅꯤꯡꯕ꯭ꯔꯥ ꯍꯥꯏꯁꯤꯕꯨ ꯀꯩꯅꯣ?" "ꯍꯌꯦꯡꯋꯥꯏ ꯑꯩꯒ ꯂꯩꯃꯤꯟꯅꯗꯣꯏꯅꯤꯗꯅ, ꯍꯪꯗꯕ ꯌꯥꯗꯕ꯫" "ꯏꯁ, ꯅꯪꯒꯗꯤ ꯂꯩꯍꯧꯔꯦꯍꯦ꯫ ꯑꯩꯈꯣꯏ ꯏꯇꯩꯃꯒ ꯌꯦꯡꯅꯔꯨꯔꯗꯤ ꯅꯪꯕꯨ ꯀꯔꯤꯗ ꯂꯧꯈꯠꯐꯝ ꯌꯥꯎꯒꯦ? ꯅꯪꯗꯤ ꯅꯁꯛ ꯍꯥꯏꯔꯦ ꯈꯨꯊꯤ ꯑꯃ꯫ ꯏꯁꯧ ꯐꯪꯉꯦ ꯍꯤꯡꯆꯥꯕꯤ꯫ ꯂꯝꯆꯠ ꯁꯥꯖꯠ ꯍꯥꯏꯔ ꯂꯥꯏ ꯍꯣꯔꯤ꯫ ꯅꯃꯥ ꯂꯧꯕꯅꯤꯅ ꯁꯦꯝꯗꯣꯛꯑꯁꯨ ꯈꯔꯗꯤ ꯑꯗꯨꯝ ꯂꯩꯔꯅꯤ꯫ ꯏꯗ ꯌꯥꯎꯈ꯭ꯔꯦꯕ꯫ ꯌꯨꯝ ꯄꯥꯟꯕ ꯈꯪꯉꯔꯣꯏ ꯍꯥꯏꯕꯒꯤ ꯅꯨꯡꯉꯥꯏꯃꯟꯗꯗꯅꯅꯦ ꯑꯩꯅ ꯀꯣꯏꯕꯤꯕ ꯋꯥꯅꯤ꯫" ꯏꯒ ꯈꯔ ꯈꯦꯡꯕꯒ ꯄꯤꯡ ꯍꯦꯛꯇ ꯂꯥꯎꯈꯤ꯫ ꯕ꯭ꯔꯣꯟꯁꯟꯗ ꯍꯥꯏꯕꯗ ꯃꯥꯅ ꯈ꯭ꯋꯥꯏꯗꯒꯤ ꯁꯥꯎꯅꯤꯡꯕ ꯋꯥꯍꯩ ꯌꯥꯎꯔꯛꯄꯁꯤ ꯃꯃꯥꯒꯤ ꯏ ꯌꯥꯎꯕꯅꯤꯅ ꯍꯥꯏꯕ ꯋꯥꯍꯩꯁꯤꯅꯤ꯫ "ꯃꯤꯃꯥꯡ ꯇꯨꯃꯥꯡ ꯈꯪꯗꯈꯩꯅꯦ ꯈꯣꯡꯎꯞꯁꯤꯅ ꯂꯧꯊꯣꯔꯒ ꯀꯣꯏꯇꯥꯟ ꯇꯥꯟꯅꯔꯒꯅꯦ ꯁꯤꯁꯦ ꯀꯟꯖꯜꯂꯛꯀꯅꯤꯀꯣ ꯅꯪ꯫ ꯆꯠꯊꯣꯛꯑꯦ, ꯑꯁꯦꯡꯕ ꯍꯥꯏꯔꯒ ꯁꯥꯎꯕꯤꯒ ꯇꯧꯗꯅ꯫ ꯆꯨꯝꯕꯨ ꯆꯨꯝꯗ꯭ꯔꯣ? ꯅꯣꯏ ꯅꯃꯥꯗꯣ ꯀꯌꯥꯝ ꯐꯗꯅ ꯅꯪꯁꯨ ꯐꯔꯝꯗꯣꯏꯅꯣꯕ?" ꯂꯛꯅꯕꯣꯏ ꯀꯔꯦꯝꯅꯕꯣꯏ ꯊꯣꯏꯕꯨ ꯁꯥꯎꯕꯗꯨ ꯌꯦꯡꯅꯕ ꯍꯥꯏꯔꯛꯄꯅꯤ꯫ ꯑꯗꯨꯕꯨ ꯅꯨꯄꯤꯁꯤꯗꯤ ꯃꯕꯨꯛꯅꯤꯡ ꯅꯨꯡꯁꯤꯈ꯭ꯔ ꯃꯥꯜꯂꯦ, ꯃꯃꯤꯠ ꯉꯥꯡꯁꯜꯂꯛꯏ꯫ ꯕ꯭ꯔꯣꯟꯁꯟꯗꯨ ꯆꯦꯞꯊꯔꯒ ꯍꯥꯏꯐꯦꯠ ꯌꯦꯡꯉꯤ꯫ "ꯏꯁ, ꯄꯤꯕꯒ ꯇꯧꯏꯅꯦ꯫ ꯈꯤꯇꯪ ꯋꯥ ꯍꯥꯏꯕꯗ ꯑꯗꯨꯃꯥꯏꯅ ꯇꯧꯔꯗꯤ ꯍꯌꯦꯡ ꯐꯨꯒ ꯐꯨꯔꯗꯤ ꯀꯃꯥꯏꯅ ꯇꯧꯅꯤ? ꯑꯩꯗꯤ ꯅꯨꯄꯤꯗꯤ ꯈꯔ ꯐꯨꯒꯜꯂꯤꯀꯣ꯫" "ꯁꯨꯛꯂꯩ ꯂꯩꯕꯤꯔꯣꯏ, ꯁꯨꯛꯂꯩ ꯍꯦꯛ ꯂꯩꯕꯤꯔꯣꯏ ꯅꯪꯉꯣꯟꯗ꯫" "ꯏꯁ, ꯁꯥꯎꯔꯣ ꯁꯥꯎꯔꯣ, ꯉꯥꯏꯍꯥꯛ ꯉꯥꯏꯔꯒꯦ꯫ ꯑꯗꯨꯒ ꯑꯆꯥꯄꯣꯠ ꯆꯥꯁꯤꯜꯂꯣ, ꯑꯗꯩ ꯍꯜꯂꯁꯤ꯫" ꯍꯥꯏꯅ ꯍꯥꯏꯅ ꯅꯣꯡꯃꯤ ꯅꯣꯡꯃꯤ ꯀꯣꯐꯤꯗꯨ ꯊꯛꯏ꯫ ꯊꯣꯏꯒꯤ ꯃꯑꯣꯡꯗꯨꯗ ꯅꯣꯛꯅꯤꯡꯕ ꯈꯥꯡꯖꯤꯜꯂꯤꯕꯅꯤ꯫ ꯌꯦꯡꯕꯁꯨ ꯂꯦꯞꯇꯦ꯫ ꯑꯄꯪꯕꯤ ꯅꯨꯄꯤꯁꯤꯒꯤ ꯃꯇꯧꯁꯤ ꯃꯥꯅꯗꯤ ꯈꯣꯏꯗꯥꯈ꯭ꯔꯕꯅꯤ꯫ ꯃꯇꯝ ꯈꯔ ꯍꯧꯖꯤꯟꯈ꯭ꯔꯦ꯫ ꯇꯥꯝꯅꯥꯁꯨ ꯃꯄꯥꯟ ꯊꯣꯛꯂꯦ꯫ ꯃꯁꯥ ꯐꯅ ꯌꯥꯝꯅ ꯀꯟꯈꯠꯂꯦ꯫ ꯑꯗꯨꯕꯨ ꯊꯥ 3 ꯐꯥꯎꯗꯤ ꯆꯤꯟꯖꯥꯛ ꯈꯔ ꯌꯦꯡꯂꯤ, ꯆꯥꯛꯈꯨꯝ ꯆꯪꯍꯟꯗ꯭ꯔꯤ꯫ ꯃꯄꯨꯔꯣꯏꯕꯗ ꯀꯣꯜꯁꯨ ꯇꯧꯗꯦ, SMSꯁꯨ ꯊꯥꯗꯦ꯫ ꯑꯗꯨꯅꯗꯤ ꯑꯗꯨꯝ ꯋꯥꯔꯧꯕ ꯇꯥꯕꯅꯤ, ꯋꯥꯔꯧꯐꯝ ꯊꯣꯛꯄꯅꯤ꯫ ꯋꯥꯔꯧꯔꯤ ꯍꯥꯏꯗꯨꯅꯁꯨ ꯖꯣꯔꯖꯅ ꯃꯃꯥ ꯃꯄꯥ ꯑꯅꯤꯗꯗꯤ ꯃꯈꯣꯏꯅꯤ ꯇꯣꯏꯅ ꯄꯥꯎ ꯐꯥꯎꯅꯒꯨꯝ ꯎꯍꯜꯂꯝꯃꯤ꯫ ꯇꯥꯝꯅꯥꯅ ꯀꯔꯤꯁꯨ ꯍꯥꯏꯔꯛꯇ꯭ꯔꯕꯗ ꯃꯆꯥ ꯅꯨꯡꯁꯤꯕꯅ ꯉꯥꯎꯔꯕ ꯃꯄꯥꯗꯣ ꯉꯁꯤꯗꯤ ꯈꯥꯡꯕ ꯉꯝꯂꯛꯇ꯭ꯔ ꯃꯥꯜꯂꯦ, ꯃꯆꯥ ꯎꯅꯕ ꯆꯦꯜꯂꯛꯑꯝꯃꯤ꯫ ꯊꯕꯛ ꯃꯐꯝꯗꯒꯤ ꯆꯦꯜꯂꯛꯄꯅꯤ, ꯊꯕꯛꯀ ꯂꯣꯏꯔꯝꯗꯦ, ꯍꯣꯏ ꯃꯥꯏꯒ ꯀꯩꯁꯨ ꯍꯥꯏꯔꯝꯕ ꯅꯠꯇꯦ꯫ ꯊꯣꯡꯒꯥꯜꯗ ꯒꯥꯔꯤ ꯈꯥꯝꯂꯝꯗꯨꯅ ꯆꯪꯂꯛꯑꯝꯃꯤ ꯃꯄꯥꯗꯣ, ꯑꯉꯥꯡꯗꯨꯒꯤ ꯃꯄꯥꯗꯣ꯫ ꯁꯨꯃꯥꯡꯗ ꯅꯨꯡꯊꯤꯜꯋꯥꯏ ꯃꯃꯥꯗꯨꯅ ꯑꯉꯥꯡ ꯏꯔꯨ ꯂꯨꯖꯕꯤꯔꯝꯃꯤ, ꯑꯉꯥꯡꯒꯤ ꯕꯥꯠꯇꯞ ꯃꯆꯥꯗꯨꯗ꯫ ꯐꯥꯟ ꯃꯆꯥ ꯑꯃꯗ ꯐꯝꯗꯨꯅ ꯑꯉꯥꯡꯒꯤ ꯃꯀꯣꯛ ꯇꯨꯝꯕꯤꯔꯝꯃꯤ꯫ ꯇꯝꯄꯥꯛꯇꯨꯗꯅ ꯑꯉꯥꯡꯗꯣ ꯄꯝꯅ ꯄꯝꯅ꯫ ꯖꯣꯔꯖꯁꯨ ꯃꯅꯥꯛꯇ ꯆꯪꯁꯤꯜꯂꯛꯏ꯫ ꯏꯄꯥ ꯅꯨꯃꯤꯠꯇ ꯎꯈꯤꯕꯗꯒꯤ ꯉꯁꯤꯅ ꯑꯍꯥꯟꯕꯅꯤ ꯃꯃꯥ ꯃꯆꯥ ꯃꯥꯒꯤ ꯊꯋꯥꯏ ꯍꯛꯆꯥꯡ ꯑꯅꯤꯗꯨ ꯎꯖꯕ꯫ ꯀꯔꯤꯁꯨ ꯍꯥꯏꯔꯛꯇ ꯅꯨꯄꯥꯁꯤꯅ ꯈꯨꯗꯛꯇ ꯊꯥꯖꯗꯅ ꯃꯅꯥꯛꯇ ꯂꯦꯞꯄꯝꯕꯗꯨꯗ ꯏꯈꯪ ꯈꯪꯉꯤ꯫ ꯀꯌꯥ ꯊꯣꯏꯅ ꯉꯛꯄꯕꯨꯗꯤ ꯐꯥꯎꯔꯨꯗꯦ꯫ "ꯑꯦ, ꯃꯥꯡꯒꯣꯜꯗ ꯐꯝꯕꯤꯔꯝꯃꯣ, ꯂꯥꯛꯀꯦꯒ ꯍꯥꯏꯔꯛꯇꯦꯅꯦ꯫" "ꯌꯥꯔꯅꯤ, ꯁꯨꯝ ꯂꯦꯞꯀꯦ꯫" ꯇꯥꯝꯅꯥꯁꯨ ꯃꯈꯥ ꯇꯥꯔꯨꯗ꯭ꯔꯦ, ꯑꯉꯥꯡ ꯏꯔꯨ ꯂꯨꯖꯕꯗꯣ ꯂꯣꯏꯁꯤꯟꯅꯕ ꯍꯣꯠꯅꯔꯤ꯫ ꯀꯨꯆꯨ ꯀꯨꯃꯦꯟ, ꯃꯁꯛ ꯃꯑꯣꯡ ꯃꯇꯧ ꯌꯥꯝꯅ ꯅꯨꯡꯁꯤꯔꯦ ꯑꯉꯥꯡꯗꯨꯁꯨ꯫ ꯀꯨꯆꯨꯗꯤ ꯃꯃꯥ ꯂꯧꯕꯅ ꯁꯤꯠ ꯅꯥꯜꯂꯤ, ꯃꯄꯥꯁꯨ ꯉꯧꯏ, ꯑꯗꯨꯕꯨ ꯃꯃꯥꯅ ꯍꯦꯜꯂꯤ ꯀꯨꯆꯨ ꯄꯥꯟꯕ꯫ ꯄꯥ ꯁꯥꯡꯇꯛ ꯇꯧꯏ, ꯃꯃꯤꯠ ꯅꯨꯡꯁꯤ, ꯃꯃꯥ ꯃꯥꯜꯂꯤ꯫ ꯃꯥꯏꯊꯣꯡ ꯇꯥꯔꯛꯄ ꯅꯈꯥꯡ ꯋꯥꯏꯗꯨꯗꯤ ꯃꯄꯥꯅꯤ, ꯆꯨꯕꯥ ꯋꯥꯏꯗꯨꯁꯨ ꯃꯄꯥꯅꯤ, ꯈꯨꯖꯤꯟ ꯈꯨꯌꯥ ꯃꯈꯣꯡ ꯃꯈꯨꯠꯁꯨ ꯃꯄꯥꯅꯤ꯫ ꯖꯣꯔꯖꯁꯨ ꯃꯆꯥꯗꯨ ꯎꯔ ꯎꯔꯒ ꯍꯦꯟꯅ ꯍꯦꯟꯅ ꯑꯗꯨꯝ ꯃꯃꯥꯗꯨꯕꯨ ꯅꯨꯡꯁꯤꯕ ꯐꯥꯎꯔꯛꯏ꯫ ꯑꯉꯥꯡꯗꯨ ꯃꯃꯥꯗꯨꯅ ꯏꯃꯣꯟ ꯃꯣꯟꯈꯩ ꯏꯔꯨ ꯂꯨꯖꯔꯤꯅꯤ ꯍꯥꯏꯗꯅ ꯏꯁꯤꯡ ꯁꯨꯝ ꯇꯤꯡꯉꯒ ꯊꯝꯕꯗꯨꯗ ꯃꯃꯥꯗ ꯆꯩꯔꯛꯏ꯫ "ꯑꯉꯥꯡꯁꯦ ꯅꯥꯕ ꯇꯥꯔꯦ, ꯀꯩꯗꯧꯔꯒꯦ? ꯈꯔ ꯊꯨꯅ ꯂꯨꯖꯔꯣ꯫ ꯑꯁꯨꯛ ꯌꯥꯝ ꯃꯣꯟꯕꯁꯤꯕꯨ ꯀꯩꯅꯣ ꯈꯪꯗꯦ꯫ ꯂꯨꯖꯒꯦ ꯍꯥꯏꯔꯒ ꯉꯁꯥꯏꯅ ꯈꯔ ꯉꯜꯂꯤꯉꯩꯗ ꯂꯨꯖꯒꯦ ꯍꯥꯏꯗꯦꯕ꯫" "ꯏꯁꯤꯡ ꯑꯁꯥꯕꯅꯤ, ꯅꯥꯔꯣꯏꯌꯦ, ꯅꯨꯡꯇꯤꯒꯤ ꯂꯨꯖꯔꯤꯅꯤ꯫" ꯅꯤꯡꯊꯥ ꯑꯀꯪꯕ ꯑꯃꯅ ꯑꯃꯨꯛ ꯇꯩꯊꯣꯛꯈ꯭ꯔꯒ ꯂꯣꯁꯟ ꯀꯩꯀꯩꯗꯣ ꯇꯩꯕꯤꯔꯝꯃꯤ꯫ "ꯀꯣꯛꯀꯤ ꯊꯥꯎ ꯂꯩꯇ꯭ꯔꯕꯣ?" "ꯊꯥꯎ ꯇꯩꯕꯗ ꯑꯉꯥꯡ ꯐꯨꯔꯤ ꯊꯣꯛꯏ ꯂꯥꯏꯕꯛꯇ, ꯑꯗꯨꯒꯤ ꯇꯩꯗ꯭ꯔꯤ꯫ ꯃꯔꯦꯛ ꯀꯥꯁꯟꯕꯅꯤꯅ ꯍꯦꯛꯇ ꯐꯨꯔꯤ ꯇꯧꯏꯅ ꯇꯩꯗꯕ꯫" ꯖꯣꯔꯖꯇꯨ ꯒ꯭ꯌꯥꯟ ꯇꯥꯔꯦ ꯍꯥꯏꯕꯒꯤ ꯃꯑꯣꯡꯒꯨꯝ ꯇꯨꯃꯤꯟꯅ ꯑꯃꯨꯛ ꯂꯩꯈꯤ꯫ ꯑꯗꯨꯒ ꯑꯃꯨꯛ ꯍꯪꯉꯛꯏ, "ꯕꯕꯥ ꯏꯃꯥꯗꯤ? ꯑꯗꯨꯒ ꯏꯕꯥꯏꯅ ꯀꯗꯥꯏꯗ ꯆꯠꯈ꯭ꯔꯕ? ꯀꯅꯥꯝ ꯂꯩꯕ ꯎꯗꯦꯅ?" "ꯇꯥꯃꯣꯆꯧꯗꯤ ꯀ꯭ꯋꯥꯀꯩꯊꯦꯜꯗ ꯌꯨꯝ ꯁꯥꯕ ꯌꯥꯎꯔꯤꯌꯦ꯫ ꯕꯕꯥꯒ ꯏꯃꯥꯒꯅ ꯂꯨꯍꯣꯡꯕ ꯆꯠꯈꯤ꯫" ꯑꯉꯥꯡꯗꯣ ꯕꯦꯕꯤ ꯁꯨꯠ ꯉꯥꯡꯁꯪ ꯉꯥꯡꯕ ꯑꯃ ꯍꯣꯡꯗꯣꯛꯑꯝꯃꯤ꯫ ꯀꯨꯆꯨꯒ ꯄꯥꯟꯕꯒ ꯂꯣꯏꯔꯦ ꯅꯨꯡꯁꯤꯕꯗꯣ꯫ "ꯑꯉꯥꯡꯁꯤ ꯑꯝꯇ ꯄꯪꯕꯤꯔꯝꯒꯦꯔꯥ?" ꯖꯣꯔꯖꯇꯨ ꯍꯣꯏꯒ ꯈꯨꯝꯗꯦ, ꯑꯗꯨꯝ ꯁꯠ ꯃꯃꯥꯗꯒꯤ ꯑꯉꯥꯡꯗꯣ ꯂꯧꯒꯦ ꯇꯧꯏ꯫ ꯇꯥꯝꯅꯥꯅ ꯐꯠ ꯑꯃꯨꯛ ꯄꯥꯏꯍꯟꯗꯕꯤ ꯑꯉꯥꯡꯗꯣ ꯃꯁꯥꯗ ꯄꯝꯅ ꯄꯝꯅ ꯆꯪꯁꯤꯜꯂꯤ꯫ "ꯀꯩꯗꯧꯔꯒꯦ?" "ꯃꯍꯤ ꯑꯣꯛꯈꯨꯋꯣ, ꯑꯍꯤꯡ ꯑꯃꯨꯛ ꯀꯞꯄꯛꯀꯅꯤ꯫ ꯃꯁꯤꯅ ꯀꯞꯄꯁꯦ ꯑꯩ ꯇꯨꯝꯕꯒ ꯌꯥꯗꯦ, ꯈꯨꯀꯞ ꯌꯥꯝꯅ ꯊꯤ꯫" ꯖꯣꯔꯖꯅ ꯄꯣꯀꯦꯠꯇꯒꯤ ꯂꯥꯏꯇꯔ ꯑꯃ ꯂꯧꯊꯣꯛꯑꯒ ꯑꯣꯛꯊꯣꯛꯑꯝꯃꯤ꯫ ꯇꯥꯝꯅꯥꯅ, "ꯆꯨꯔꯨꯞ ꯊꯛꯄ꯭ꯔꯥ?" "ꯎꯝ, ꯑꯃꯨꯛꯃꯨꯛ꯫" ꯇꯥꯝꯅꯥ ꯌꯥꯝꯅꯁꯨ ꯑꯀꯟꯕ ꯅꯠꯇ, ꯈꯣꯟꯁꯨ ꯑꯀꯟꯕ ꯁꯤꯖꯤꯟꯅꯔꯛꯇꯦ꯫ "ꯇꯧ ꯇꯧ, ꯐꯠꯇꯦ ꯍꯥꯏꯕ ꯊꯕꯛꯁꯤꯗ꯫" "ꯀꯗꯥꯏ ꯄꯤꯔꯣꯅꯦ ꯑꯉꯥꯡꯗꯣ?" ꯍꯥꯏꯅ ꯍꯥꯏꯅ ꯑꯉꯥꯡꯗꯣ ꯂꯧꯔꯒ ꯄꯝꯈꯠꯂꯝꯃꯤ꯫ ꯇꯥꯝꯅꯥꯅ ꯑꯉꯥꯡꯒꯤ ꯏꯔꯨꯖꯔꯝꯕꯒꯤ ꯃꯄꯣꯠ ꯃꯆꯩꯁꯤꯡꯗꯣ ꯂꯣꯏꯅ ꯂꯣꯏꯁꯤꯜꯂꯝꯃꯤ꯫ ꯐꯖꯅ ꯃꯐꯝ ꯆꯥꯅ ꯆꯥꯅ ꯏꯃꯨꯡꯗ ꯊꯅꯝꯂꯒ ꯃꯥꯡꯒꯣꯜꯂꯣꯝꯗ ꯊꯣꯛꯂꯛꯄꯗ ꯃꯄꯥꯗꯣ ꯅꯣꯛꯄ ꯐꯖꯅ ꯍꯩꯇ꯭ꯔꯤꯕ ꯑꯉꯥꯡꯗꯨꯗ ꯂꯛꯅ ꯂꯛꯅꯗꯨꯅ ꯃꯥꯡꯒꯣꯜꯗ ꯐꯝꯂꯝꯃꯤ꯫ ꯇꯥꯝꯅꯥꯁꯨ ꯃꯄꯥ ꯃꯆꯥꯒꯤ ꯃꯑꯣꯡꯗꯨꯗ ꯇꯨꯃꯤꯟ ꯅꯣꯛꯂꯝꯃꯤ꯫ ꯊꯣꯡꯖꯤꯜꯗꯨꯗ ꯂꯦꯞꯄꯒ ꯂꯣꯟꯅ ꯌꯦꯡꯖꯩ꯫ ꯑꯃꯨꯛ ꯊꯣꯛꯂꯛꯑꯒ ꯐꯛꯇꯨꯗ ꯉꯥꯏꯍꯥꯛ ꯐꯝꯊꯩ꯫ ꯑꯃꯨꯛ ꯊꯣꯛꯂꯛꯑꯒ ꯐꯛ ꯊꯥꯗꯨꯅ ꯉꯥꯏꯍꯥꯛ ꯐꯝꯊꯩ꯫ "ꯆꯥ ꯂꯣꯟꯗ꯭ꯔꯤ꯫" ꯈꯅꯥꯎꯁꯦ ꯀ꯭ꯔꯛ ꯀ꯭ꯔꯛ ꯀꯪꯉꯤ, ꯏꯁꯤꯡ ꯒ꯭ꯂꯥꯁ ꯑꯝꯇꯗꯤ ꯊꯛꯀꯦꯗꯅ꯫" "ꯀꯜꯂꯒ ꯊꯛꯎ꯫" "ꯏꯁ, ꯁꯤ ꯐꯥꯎꯕ ꯄꯤꯊꯛꯅꯤꯡꯗ꯭ꯔꯤꯔꯣ?" "ꯑꯩꯗꯤ ꯆꯥꯛꯈꯨꯝ ꯆꯪꯗ꯭ꯔꯤꯌꯦ꯫ ꯊꯥ 3 ꯐꯥꯎꯗꯤ ꯆꯥꯛꯈꯨꯝ ꯆꯪꯕ ꯌꯥꯗ꯭ꯔꯤ꯫ ꯆꯤꯟꯖꯥꯛꯁꯨ ꯀꯛꯏ꯫ ꯏꯃꯥꯅ ꯁꯦꯕꯥ ꯇꯧꯕꯤꯅꯕ ꯂꯩꯕꯅꯤꯅ ꯊꯥ 3 ꯁꯨꯍꯜꯂꯣꯅ ꯆꯥꯛꯈꯨꯝ ꯆꯪꯍꯟꯗꯕꯅꯤ꯫ ꯑꯗꯨꯝ ꯆꯪꯕꯕꯨꯗꯤ ꯌꯥꯔꯕꯅꯤꯗ꯫" "ꯑꯣꯍꯣ, ꯑꯩꯗꯤ ꯅꯪꯒꯤ ꯀꯩꯁꯨꯝ ꯂꯩꯔꯛꯇ꯭ꯔꯦ꯫ ꯑꯗꯣ ꯍꯌꯦꯡ ꯊꯤꯜꯂꯒꯦ꯫ ꯉꯥꯁꯨ ꯅꯦꯅꯦ ꯄ꯭ꯔꯦꯃꯤꯗ ꯈꯔ ꯌꯥꯏꯕꯤꯌꯣ ꯍꯥꯏꯔꯝꯕꯅꯤ꯫" "ꯌꯥꯔꯅꯤꯌꯦ, ꯕꯕꯥꯅ ꯂꯩꯔꯒ ꯌꯥꯏꯕꯒꯤ ꯃꯌꯥꯝ ꯂꯩꯔꯤ꯫ ꯆꯥꯃꯟꯗꯅ ꯑꯩꯗꯤ ꯌꯨꯝ ꯑꯣꯏꯖꯔꯁꯨꯅꯦ, ꯏꯀꯥꯏꯕ ꯑꯃ ꯌꯥꯎꯔꯦꯗ꯫ ꯂꯣꯟꯅ ꯏꯊꯟꯇ ꯆꯥꯛ ꯊꯣꯡꯉꯒ ꯆꯥꯔꯁꯤꯅ ꯈꯜꯂꯤ꯫" ꯈꯖꯤꯛ ꯏꯀꯥꯏꯅ ꯍꯥꯏꯔꯛꯄꯅꯤ ꯇꯝꯅꯥꯅ꯫ ꯖꯣꯔꯖꯁꯨ ꯇꯝꯅꯥꯅ ꯆꯥꯃꯟꯗꯅ ꯏꯀꯥꯏꯔꯦ ꯀꯥꯏꯅ ꯍꯥꯏꯔꯛꯄꯗꯨꯗ ꯍꯦꯛ ꯌꯦꯡꯉꯨꯕꯅꯤ꯫ ꯃꯃꯥꯏꯗꯣ ꯈꯔ ꯍꯥꯒꯠꯂꯦ, ꯅꯣꯏꯈꯠꯂꯦ ꯃꯁꯥꯁꯨ꯫ ꯅꯣꯏꯈꯠꯂꯕꯅꯤꯅ ꯎꯟꯁꯥ ꯇꯤꯡꯊꯣꯛꯂꯦ꯫ ꯑꯗꯨꯅ ꯍꯦꯟꯅ ꯐꯖꯊꯣꯛꯄꯁꯨ ꯃꯥꯜꯂꯤ꯫ ꯖꯣꯔꯖꯇꯣ ꯑꯃꯨꯛꯁꯨ ꯋꯥꯖꯩ, ꯃꯥꯅꯒ ꯁꯦꯟꯅꯖꯗꯕꯒ ꯃꯕꯨꯛ ꯊꯟꯅ ꯇꯣꯛꯑꯝꯒꯗ꯭ꯔꯥ ꯀꯥꯏꯅ ꯈꯨꯗꯛꯇꯨꯗ ꯈꯜꯂꯛꯑꯝꯃꯤ꯫ "ꯑꯩ ꯕꯕꯥꯗ ꯅꯆꯥꯅꯨꯄꯤꯁꯤ ꯈꯔꯒ ꯌꯥꯝ ꯄꯤꯖꯧ ꯍꯥꯏꯔꯝꯒꯦ꯫" "ꯍꯣ, ꯑꯣꯛꯇ꯭ꯔꯤꯐꯥꯎ ꯆꯥꯏꯌꯦ꯫ ꯑꯗꯨꯗ ꯁꯨꯝ ꯏꯀꯥꯏꯖꯔꯛꯄꯒ ꯌꯥꯎꯔꯛꯑꯦꯕ꯫" "ꯑꯗꯣ ꯅꯪꯒꯤ ꯑꯉꯥꯡꯒꯤ ꯁꯪꯒꯣꯝ ꯂꯩꯔꯤꯕ꯭ꯔꯣ?" "ꯂꯩꯔꯤ, ꯉꯔꯥꯡ ꯂꯩꯔꯨꯕꯒꯤ꯫" "ꯐꯔꯦ ꯐꯔꯦ, ꯁꯦꯜ ꯅꯈꯨꯠꯇꯁꯨ ꯄꯥꯏꯔꯝꯃꯔꯣꯏ꯫ ꯑꯉꯥꯡꯒꯤ ꯐꯤꯔꯣꯜ ꯆꯥꯔꯣꯜ ꯀꯩꯀꯩꯗꯣ ꯂꯣꯏꯅ ꯁꯤꯖꯤꯟꯅꯔꯝꯃꯅꯤ꯫" "ꯂꯩꯔꯤꯌꯦ꯫" "ꯈꯔ ꯄꯤꯔꯝꯒꯦ꯫ ꯑꯗꯨꯒ ꯍꯌꯦꯡ ꯑꯉꯥꯡꯒꯤ ꯗ꯭ꯔꯦꯁ ꯈꯔ ꯂꯩꯔꯒ ꯑꯩ ꯊꯤꯜꯂꯛꯀꯦ꯫" "ꯌꯥꯔꯅꯤꯌꯦ꯫ ꯑꯗꯣ꯫" ꯖꯣꯔꯖꯁꯨ ꯇꯝꯅꯥꯗ ꯌꯦꯡꯒ, "ꯀꯩꯗꯧꯔꯒꯦ? ꯅꯪꯅ ꯑꯗꯣ ꯑꯗꯣ ꯍꯥꯏꯔꯛꯄ ꯋꯥꯍꯩꯁꯤ ꯈꯨꯗꯤꯡꯁꯦ ꯑꯩꯁꯦ ꯃꯤꯍꯨꯜ ꯍꯦꯛ ꯃꯥꯡꯈꯤꯀꯣ꯫" "ꯅꯠꯇꯦꯕ, ꯀꯩꯝꯒꯤ ꯅꯠꯇꯦ꯫ ꯕꯕꯥ ꯏꯃꯥꯗꯣ ꯑꯩꯅ ꯁꯤꯗ ꯂꯩꯊꯣꯛꯄꯁꯤ ꯅꯨꯡꯉꯥꯏꯔꯝꯃꯔꯣꯏꯅ ꯍꯥꯏꯒꯦ ꯇꯧꯔꯒ꯫" "ꯑꯗꯨ ꯈꯪꯉꯗꯤ ꯀꯣꯛ ꯂꯥꯛꯑꯣꯗꯅ꯫" "ꯅꯨꯃꯤꯠ ꯅꯤꯅꯤ ꯍꯨꯝꯅꯤꯇꯪ ꯂꯩꯈꯤꯒꯦ꯫ ꯑꯐꯕ ꯅꯨꯃꯤꯠ ꯑꯃ ꯌꯦꯡꯉꯒ ꯂꯥꯛꯑꯒꯦ꯫ ꯀꯨꯏꯅ ꯂꯩꯔꯔꯣꯏꯒꯦ꯫" "ꯍꯣꯏ, ꯑꯩ ꯕꯕꯥ ꯏꯃꯥꯗꯁꯨ ꯍꯥꯏꯔꯒꯦ, ꯑꯗꯨꯒ ꯅꯨꯃꯤꯠ ꯑꯐꯕ ꯑꯃ ꯈꯟꯅꯔꯒ ꯂꯧꯕ ꯂꯥꯛꯑꯒꯦ꯫" "ꯆꯥꯛꯇꯣ ꯆꯥꯡ ꯅꯥꯏꯅ ꯆꯥꯕ꯭ꯔꯥ? ꯉꯁꯤ ꯁꯤꯗ ꯆꯥꯔꯒ ꯍꯟꯈ꯭ꯔꯣ꯫" "ꯀꯣꯟꯅ ꯆꯥꯔꯒꯦ꯫ ꯍꯟꯗꯛꯇꯤ ꯑꯩꯁꯨ ꯊꯕꯛ ꯈꯔ ꯆꯤꯜꯂꯤ꯫ ꯕꯕꯥꯒ ꯏꯃꯥꯒꯁꯨ ꯎꯅꯅꯤꯡꯕꯅꯦ꯫ ꯉꯥꯏꯔꯣꯏꯒꯦ, ꯍꯜꯂꯒꯦ꯫ ꯅꯊꯟ ꯂꯩꯗꯣꯏꯔꯣ?" "ꯏꯃꯥ ꯍꯜꯂꯅꯤ꯫" "ꯑꯗꯨꯗꯤ ꯏꯃꯥ ꯍꯜꯂꯛꯇ꯭ꯔꯤꯐꯥꯎ ꯑꯩꯁꯨ ꯂꯩꯔꯒꯦ꯫" ꯑꯅꯤꯗꯨ ꯄꯨꯟꯅ ꯐꯛꯇꯨꯗ ꯐꯝꯃꯤꯟꯅꯔꯤ꯫ ꯖꯣꯔꯖꯁꯨ ꯁꯨꯝ ꯑꯉꯥꯡꯗꯣ ꯄꯝꯃꯒ ꯂꯩꯕꯗꯨꯗ ꯈꯨꯗꯥꯡ ꯁꯤꯗꯕꯣꯏ ꯇꯧꯔꯛꯏ꯫ ꯇꯝꯅꯥꯅ ꯑꯃꯨꯛ ꯑꯉꯥꯡꯗꯨ ꯂꯧꯔꯒ ꯄꯝꯃꯤ ꯇꯝꯄꯥꯛꯇꯨꯗ꯫ ꯖꯣꯔꯖꯁꯨ ꯇꯝꯅꯥꯗ ꯂꯩꯁꯤꯜꯂꯒ ꯃꯆꯥꯗꯨꯗ ꯅꯣꯡꯃꯤ ꯅꯣꯡꯃꯤ ꯌꯦꯡꯉꯤ꯫ "ꯑꯩꯁꯨ ꯗꯗꯥꯗ ꯀꯣꯜ ꯇꯧꯗ꯭ꯔꯤ꯫ ꯑꯗꯨꯅ ꯀꯔꯤ ꯇꯧꯔꯤ, ꯌꯨ ꯊꯛꯄ꯭ꯔꯥ, ꯆꯨꯔꯨꯞ ꯁꯤꯖꯤꯟꯅꯕ꯭ꯔꯥ, ꯑꯗꯨꯒ ꯆꯥꯛ ꯏꯁꯤꯡ ꯆꯥꯡ ꯅꯥꯏꯅ ꯆꯥꯕ꯭ꯔꯥ ꯍꯪꯕꯒ ꯉꯝꯗ꯭ꯔꯤ꯫" "ꯊꯛꯇ꯭ꯔꯦꯗ, ꯄꯥꯔꯇꯤ ꯄꯨꯟꯕꯗ ꯊꯛꯄ ꯅꯠꯇꯅ ꯁꯤꯖꯤꯟꯅꯗ꯭ꯔꯦ ꯀꯩꯝꯇ꯫" "ꯁꯤꯗꯁꯨ ꯂꯥꯛꯇꯦ ꯄꯥꯛꯅ, ꯀꯩꯒꯤꯅꯣ?" "ꯅꯪꯅ ꯂꯥꯛꯀꯅꯨ ꯍꯥꯏꯔꯒ꯫" "ꯁꯨꯝ ꯇꯣꯏꯅ ꯂꯥꯛꯀꯅꯨ ꯍꯥꯏꯕꯅꯤ꯫ ꯗꯗꯥꯗꯤ ꯑꯩꯅ ꯇꯣꯏꯅ ꯂꯥꯛꯀꯅꯨ ꯍꯥꯏꯗ꯭ꯔꯗꯤ ꯅꯨꯡꯇꯤꯒꯤ ꯂꯥꯛꯀꯦ ꯍꯥꯏꯔꯛꯀꯅꯤ꯫ ꯑꯗꯨꯒꯤ ꯁꯨꯝ ꯍꯥꯏꯕꯅꯤ꯫" "ꯅꯅꯥꯛꯇ ꯅꯣꯡꯃ ꯍꯦꯛ ꯂꯥꯛꯎꯗꯕꯗ ꯂꯥꯛꯅꯤꯡꯉꯛꯀꯅꯤ ꯇꯣꯏꯅ꯫ ꯑꯗꯨꯏ ꯂꯥꯛꯇꯕꯅꯤ꯫ ꯅꯪꯅ ꯍꯥꯏꯕ ꯏꯟꯗꯕ ꯇꯥꯔꯅꯤ꯫ ꯑꯗꯨꯒꯤꯅꯤ꯫" "ꯇꯣꯏꯅ ꯎꯗꯕꯁꯤ ꯑꯩ ꯅꯨꯡꯉꯥꯏꯇꯦ꯫" ꯖꯣꯔꯖꯁꯨ ꯍꯟꯗꯛꯇꯤ ꯇꯝꯅꯥꯗ ꯃꯨꯟꯅ ꯌꯦꯡꯉꯤ꯫ ꯑꯗꯨꯕꯨ ꯇꯝꯅꯥꯗꯤ ꯃꯕꯨꯛꯅꯤꯡ ꯏꯅꯨꯡ ꯅꯨꯡꯁꯤꯅ ꯃꯆꯥꯅꯨꯄꯥꯗ ꯌꯦꯡꯂꯝꯃꯤ꯫ ꯌꯦꯡꯅ ꯌꯦꯡꯅ ꯃꯆꯤꯟꯕꯥꯜ ꯄꯣꯝꯇꯛ ꯇꯧꯔꯛꯏ, ꯃꯕꯨꯛꯅꯤꯡ ꯅꯨꯡꯁꯤꯕ ꯐꯥꯖꯤꯟꯕ ꯑꯣꯏꯅ꯫ "ꯂꯥꯛꯀꯅꯤꯗ ꯇꯣꯏꯅ, ꯅꯪꯅꯕꯨ ꯑꯌꯥꯕ ꯄꯤꯔꯗꯤ꯫ ꯍꯌꯦꯡꯁꯨ ꯂꯥꯛꯀꯦ, ꯍꯪꯆꯤꯠꯁꯨ ꯂꯥꯛꯀꯦ꯫ ꯅꯪ ꯂꯧꯕ ꯂꯥꯛꯇ꯭ꯔꯤꯐꯥꯎ ꯅꯨꯡꯇꯤꯒꯤ ꯂꯥꯛꯀꯦ꯫" "ꯑꯩꯅ ꯂꯥꯛꯀꯅꯨ ꯍꯥꯏꯔꯁꯨ ꯍꯦꯟꯅ ꯂꯥꯛꯍꯟꯅꯤꯡꯉꯤ, ꯅꯝꯗꯅ ꯑꯗꯨꯝ ꯂꯥꯛꯍꯟꯅꯤꯡꯉꯤ꯫ ꯑꯗꯥꯏ ꯇꯧꯔꯗꯤ ꯆꯤꯝꯕꯥꯜꯗ ꯇꯣꯏꯅ ꯂꯥꯛꯃꯜꯂꯦ ꯆꯩꯔꯁꯨ ꯊꯃꯣꯏꯅꯗꯤ ꯍꯔꯥꯎꯅꯤ꯫" ꯊꯕꯥ ꯍꯜꯂꯛꯇ꯭ꯔꯤꯐꯥꯎ ꯉꯥꯏꯗꯨꯅ ꯂꯩꯔꯝꯃꯤ꯫ ꯊꯕꯥ ꯍꯜꯂꯛꯄꯗꯒꯤ ꯖꯣꯔꯖꯁꯨ ꯇꯝꯅꯥꯕꯨ ꯂꯧꯕ ꯂꯥꯛꯄꯒꯤ ꯋꯥꯔꯤ ꯈꯔ ꯁꯥꯟꯅꯔꯝꯃꯒ ꯍꯟꯈ꯭ꯔꯦ꯫ ꯃꯊꯪꯒꯤ ꯅꯨꯃꯤꯠꯅꯤ꯫ ꯇꯝꯅꯥ ꯃꯃꯥꯗ ꯑꯉꯥꯡ ꯁꯦꯟꯅꯔꯝꯂꯒ ꯑꯉꯥꯡꯒꯤ ꯐꯤꯔꯣꯜ ꯂꯩꯕꯅꯤ ꯍꯥꯏꯗꯨꯅ ꯊꯣꯛꯂꯛꯑꯝꯃꯤ꯫ ꯃꯃꯥꯅ ꯃꯥ ꯆꯠꯂꯨꯒꯦ ꯍꯥꯏꯕꯅꯤ, ꯑꯗꯨꯕꯨ ꯈꯥꯝꯕ ꯌꯥꯔꯝꯗꯦ꯫ ꯌꯥꯅꯤ ꯍꯥꯏꯗꯨꯅ ꯑꯅꯝ ꯀꯟꯗꯨꯅ ꯂꯥꯛꯄꯅꯤ꯫ ꯃꯐꯝ ꯑꯃꯗꯅꯤ, ꯐꯦꯃꯤꯂꯤꯒꯤ ꯔꯦꯁꯇꯨꯔꯦꯟꯠ ꯑꯃꯗꯅꯤ, ꯗꯦꯟꯃꯥꯔꯛꯀ ꯎꯅꯕ ꯂꯥꯛꯄꯗꯣ꯫ ꯇꯦꯕꯜ ꯑꯃꯗ ꯐꯝꯃꯤꯟꯅꯔꯤ ꯑꯅꯤꯗꯣ꯫ ꯗꯦꯟꯃꯥꯔꯛ ꯅꯣꯡꯃꯤ ꯅꯣꯡꯃꯤ ꯇꯝꯅꯥꯗ ꯌꯦꯡꯕ ꯂꯦꯞꯄꯝꯗꯦ꯫ "ꯀꯩ ꯆꯥꯁꯦꯕ?" "ꯑꯩꯗꯤ ꯀꯩꯝ ꯆꯥꯕ ꯌꯥꯗ꯭ꯔꯤꯌꯦ꯫ ꯅꯪꯅ ꯆꯥꯅꯤꯡꯕꯗꯣ ꯑꯗꯨꯝ ꯆꯥꯎ꯫ ꯑꯗꯨꯒ ꯅꯪꯅ ꯍꯥꯏꯅꯤꯡꯉꯤꯗꯨꯁꯨ ꯑꯗꯨꯝ ꯍꯥꯏꯔꯣ꯫" "ꯑꯩ ꯁꯨꯞ ꯑꯃ ꯁꯦꯝꯍꯟꯒꯦ, ꯑꯆꯝꯕ꯫" "ꯌꯥꯔꯦ, ꯍꯥꯏꯗꯧꯗꯣ ꯍꯥꯏꯔꯣ꯫ ꯑꯩ ꯑꯉꯥꯡ ꯑꯄꯤꯛꯄ ꯆꯦꯜꯂꯤꯕꯅꯤ, ꯀꯨꯏꯅ ꯂꯩꯕ ꯌꯥꯔꯣꯏ꯫" "ꯀꯔꯝ ꯀꯥꯟꯗ ꯗꯥꯏꯚꯣꯔꯁ ꯇꯧꯔꯒ ꯑꯩꯒꯤ ꯅꯥꯛꯇ ꯂꯥꯛꯀꯦ ꯍꯥꯏꯕꯅꯣ?" "ꯃꯤꯒꯤ ꯐꯦꯃꯤꯂꯤ ꯊꯨꯒꯥꯏꯔꯒ ꯀꯔꯤꯗ ꯅꯨꯡꯉꯥꯏꯔꯤꯅꯣ?" "ꯑꯇꯣꯞꯄ ꯑꯩ ꯀꯩꯝ ꯊꯨꯒꯥꯏꯗꯦ, ꯑꯗꯨꯕꯨ ꯅꯪꯗꯤ ꯃꯤꯒꯤ ꯑꯣꯏꯍꯟꯅꯤꯡꯗꯕ꯫ ꯅꯪꯅ ꯖꯣꯔꯖꯀ ꯍꯦꯛ ꯗꯥꯏꯚꯣꯔꯁ ꯇꯧꯗ꯭ꯔꯕ ꯑꯩꯕꯨ ꯐꯠꯇꯦ ꯍꯥꯏꯔꯛꯀꯅꯣ꯫ ꯑꯩ ꯉꯥꯏꯕ ꯌꯥꯕ ꯉꯥꯏꯔꯦꯅ꯫" "ꯐꯔꯦ, 3 ꯗꯦꯖꯀꯤ ꯃꯇꯝ ꯄꯤꯌꯨ꯫ ꯑꯩ ꯄꯨꯝꯅꯃꯛꯀꯤ ꯋꯥꯔꯣꯏꯁꯤꯟ ꯑꯃ ꯄꯨꯔꯛꯇꯨꯅ ꯂꯥꯛꯑꯒꯦ꯫ ꯍꯌꯦꯡꯗꯒꯤꯗꯤ ꯅꯨꯃꯤꯠ ꯃꯁꯤꯡ ꯄꯥꯔꯒ ꯍꯨꯝꯅꯤꯁꯨꯕꯤ ꯅꯨꯃꯤꯠꯇ ꯅꯪ, ꯑꯩ, ꯑꯗꯨꯒ ꯐꯦꯃꯤꯂꯤ ꯃꯌꯥꯝꯒꯤ ꯑꯣꯏꯕ ꯋꯥꯔꯣꯏꯁꯤꯟ ꯑꯃ ꯑꯩꯅ ꯁꯦꯝꯒꯅꯤ꯫ ꯃꯐꯝꯗꯤ ꯑꯩ ꯍꯥꯏꯔꯛꯀꯦ, ꯅꯪꯅ ꯍꯥꯏꯕ ꯃꯐꯝꯗꯨ ꯌꯥꯔꯣꯏ꯫ ꯑꯗꯨꯒ ꯑꯃꯅ, ꯔꯁꯤꯌꯥꯗꯣ ꯑꯩꯒꯤ ꯂꯩꯀꯥꯏꯗ ꯍꯟꯖꯤꯟ ꯍꯟꯖꯤꯟ ꯊꯥꯔꯛꯄꯁꯨ ꯇꯧꯔꯛꯀꯅꯨ꯫ ꯑꯩ ꯅꯪꯒꯤ ꯅꯅꯥꯛꯇ ꯂꯥꯛꯀꯦ꯫ ꯃꯁꯤ ꯍꯥꯏꯒꯦꯅ ꯑꯩ ꯅꯪꯒ ꯎꯅꯕꯁꯦ ꯌꯥꯕꯅꯤ꯫" "ꯑꯣꯀꯦ, ꯅꯣ ꯄ꯭ꯔꯣꯕ꯭ꯂꯦꯝ꯫" ꯗꯦꯟꯃꯥꯔꯛꯇꯣ ꯌꯥꯝ ꯍꯔꯥꯎꯈ꯭ꯔꯦ꯫ "ꯂꯣꯏꯔꯝꯅꯤꯅ ꯑꯩ ꯆꯠꯂꯨꯈꯤꯒꯦ꯫" ꯑꯁꯤ ꯍꯥꯏꯗꯨꯅ ꯇꯝꯅꯥ ꯍꯧꯒꯠꯂꯛꯏ꯫ ꯗꯦꯟꯃꯥꯔꯛꯅ ꯈꯨꯗꯥꯡ ꯐꯥꯔꯒ, "ꯑꯩ ꯗ꯭ꯔꯣꯞ ꯇꯧꯒꯦ꯫" ꯁꯥꯎꯅ ꯄꯥꯏꯔꯛꯂꯤꯕ ꯈꯨꯠꯇꯨ ꯃꯨꯟꯅ ꯌꯦꯡꯉꯤ꯫ "ꯅꯈꯨꯠꯁꯤ ꯂꯧꯊꯣꯛꯑꯣ꯫ ꯑꯩꯁꯤ ꯃꯄꯨ ꯄꯥꯜꯂꯕ ꯁꯥꯒꯩ ꯑꯃꯒꯤ ꯃꯧ ꯑꯣꯏꯔꯤ ꯍꯧꯖꯤꯛꯀꯤ ꯑꯣꯏꯅꯗꯤ꯫" ꯗꯦꯟꯃꯥꯔꯛ ꯐꯠ ꯑꯃꯨꯛ ꯂꯧꯊꯣꯛꯏ꯫ "ꯁꯣꯔꯤ, ꯁꯣꯔꯤ꯫" ꯁꯣꯝꯗꯅ ꯁꯨꯔꯨꯅ ꯐꯣꯇꯣ ꯇꯨꯃꯤꯟ ꯅꯝꯂꯒ ꯖꯣꯔꯖꯇ ꯊꯥꯖꯤꯜꯂꯤ꯫ ꯖꯣꯔꯖꯇꯨ ꯐꯣꯇꯣꯗꯨ ꯎꯕꯗ ꯃꯁꯥꯗꯨ ꯁꯥꯎꯅꯤꯡꯃꯟꯕꯅ ꯍꯨꯃꯥꯡ ꯀꯥꯡꯂꯛꯏ꯫ ꯃꯀꯣꯛ ꯐꯥꯎ ꯍꯨꯔꯨ ꯍꯨꯔꯨ ꯉꯥꯎꯔꯛꯏ꯫ ꯇꯥꯏꯅꯐꯝ ꯈꯪꯗ ꯐꯣꯟꯗꯨ ꯂꯥꯛꯇꯅ ꯂꯪꯈꯥꯏꯔꯝꯃꯤ ꯐ꯭ꯂꯣꯔꯗꯨꯗ꯫ ꯑꯗꯨꯒ ꯌꯥꯝ ꯁꯥꯎꯅ ꯔꯨꯝꯗꯒꯤ ꯊꯣꯛꯂꯛꯇꯨꯅ ꯍꯟꯈꯤ ꯊꯕꯛ ꯃꯐꯝꯗꯨꯗꯒꯤ ꯃꯌꯨꯝꯗ꯫ ꯃꯌꯨꯝ ꯌꯧꯔꯛꯂꯒ ꯑꯁꯥꯎꯕꯗꯣ ꯇꯞꯊꯅꯕ ꯍꯣꯠꯅꯕ ꯑꯣꯏꯅ ꯕꯥꯠꯔꯨꯝꯗ ꯆꯪꯂꯒ ꯁꯥꯋꯔ ꯑꯣꯟ ꯇꯧꯗꯨꯅ ꯃꯁꯥ ꯄꯨꯝꯕ ꯏꯪꯍꯜꯂꯤ꯫ ꯍꯟꯖꯤꯟ ꯍꯟꯖꯤꯟ ꯃꯈꯨꯠꯇꯨꯅ ꯋꯥꯜꯗꯨꯗ ꯀꯟꯅ ꯁꯥꯐꯨ ꯌꯥꯝ ꯀꯟꯅ ꯊꯤꯟꯗꯠꯂꯤ꯫ "ꯁꯤꯒꯤ, ꯅꯪꯅ ꯑꯩꯒꯤ ꯏꯅꯥꯛꯇꯒꯤ ꯂꯥꯛꯈ꯭ꯔꯤꯁꯤ ꯀꯩꯒꯤꯅꯣ? ꯁꯤꯒꯤ ꯃꯔꯝꯒꯤꯔꯥ? ꯅꯪꯅ ꯆꯦꯟꯊꯈꯤꯕ ꯃꯤꯠꯀꯤ ꯄꯤꯗꯨꯅ ꯍꯥꯏꯔꯤꯅ ꯀꯔꯤ? ꯑꯩ ꯋꯥꯈꯜ ꯁꯥꯟꯇꯤ ꯄꯥꯝ꯫ ꯀꯞꯃꯟꯕꯩ ꯃꯩꯔꯤꯁꯤꯅ ꯃꯩꯖꯥꯎꯕꯤ ꯑꯣꯜꯂꯛꯑꯕꯗꯤ ꯀꯅꯥꯅꯁꯨ ꯑꯩꯕꯨ ꯀꯟꯕ ꯉꯝꯃꯣꯏ꯫" ꯁꯣꯝꯗꯅ ꯈꯪꯖꯕ ꯅꯠꯇꯦ, ꯃꯌꯨꯝ ꯌꯧꯔꯛꯂꯦ꯫ ꯃꯩ ꯑꯣꯛꯊꯣꯛꯇꯨꯅ ꯃꯃꯥꯗꯒꯤ ꯑꯉꯥꯡꯗꯣ ꯂꯧꯔꯒ ꯄꯝꯈꯠꯂꯤ꯫ ꯑꯗꯨꯒ ꯀꯥ ꯑꯃꯗ ꯑꯃꯨꯛ ꯆꯪꯉꯛꯇꯨꯅ ꯑꯉꯥꯡꯒꯤ ꯁꯪꯒꯣꯝ ꯁꯦꯝꯕꯤꯔꯒ ꯄꯤꯊꯛꯄꯤꯔꯝꯃꯤ꯫ ꯋꯥꯈꯜꯗꯤ ꯑꯃꯗ ꯂꯩꯈ꯭ꯔꯦ, ꯍꯌꯦꯡ ꯍꯪꯆꯤꯠꯇ ꯉꯥꯏꯔꯕꯅꯤꯅ꯫ "ꯑꯩ ꯉꯁꯤꯗꯤ ꯃꯤꯍꯥꯠꯄꯤ ꯑꯣꯟꯕ ꯇꯥꯕꯅꯤ꯫ ꯅꯨꯃꯤꯠ 2ꯅꯤ ꯆꯟꯕ ꯅꯨꯃꯤꯠꯇ ꯗꯗꯥꯅ ꯑꯩꯕꯨ ꯂꯧꯕ ꯂꯥꯛꯇ꯭ꯔꯤꯉꯩꯗ ꯗꯦꯟꯃꯥꯔꯛ ꯅꯪꯕꯨꯗꯤ ꯑꯩꯒꯤ ꯈꯨꯠꯇ ꯂꯣꯏꯔꯅꯤ꯫ ꯑꯁꯣꯟꯕꯅ ꯃꯤ ꯍꯥꯠꯍꯩꯗꯦ ꯍꯥꯏꯕ ꯂꯩꯇꯕꯅꯤ꯫ ꯄꯥꯡꯒꯜ ꯅꯪꯅ ꯁꯤꯖꯤꯟꯅꯔꯛꯂꯕꯁꯨ ꯂꯧꯁꯤꯡꯗꯤ ꯑꯩꯅ ꯁꯤꯖꯤꯟꯅꯒꯅꯤ꯫ ꯗꯗꯥ, ꯑꯩ ꯗꯗꯥꯗ ꯍꯥꯏꯔꯁꯤꯔꯥ? ꯑꯩꯒꯤ ꯏꯐꯝꯗ ꯑꯔꯣꯠꯄ ꯂꯩꯖꯗꯕ ꯅꯪꯉꯣꯟꯗ ꯑꯩꯅꯗꯤ ꯑꯆꯧꯕ ꯑꯔꯣꯠꯄ ꯑꯃꯁꯨ ꯇꯧꯔꯦ꯫ ꯑꯩꯒꯤ ꯌꯦꯛꯅꯕꯗꯤ ꯑꯩꯅ ꯁꯦꯡꯗꯣꯛꯂꯒꯦ꯫ ꯅꯪꯒꯤ ꯃꯇꯦꯡꯁꯨ ꯑꯩꯅ ꯅꯤꯔꯔꯣꯏ꯫ ꯑꯩꯅ ꯂꯧꯔꯤꯕ ꯐꯤꯔꯦꯞꯁꯤꯗ ꯑꯩ ꯐꯠꯇꯕ ꯑꯣꯏꯈꯤꯕꯁꯨ ꯌꯥꯏ꯫ ꯑꯗꯨꯗ ꯅꯪꯉꯣꯟꯗ ꯋꯥꯍꯩ ꯑꯃꯐꯥꯎ ꯍꯥꯏꯔꯝꯗꯦꯅ ꯑꯩꯕꯨ ꯋꯥꯔꯧꯅꯨꯀꯣ꯫" ꯃꯁꯥꯗꯨꯁꯨ ꯑꯅꯧꯕ ꯃꯐꯤ ꯑꯃ ꯍꯣꯡꯂꯤ꯫ ꯑꯗꯨꯕꯨ ꯍꯥꯏꯒꯠꯈꯤꯕ ꯏꯗꯨꯗꯤ ꯅꯦꯝꯊꯔꯛꯇ꯭ꯔꯦ꯫ ꯇꯨꯃꯤꯟ ꯇꯧꯐꯝ ꯈꯪꯗ ꯐꯃꯨꯡꯗ ꯐꯝꯂꯒ ꯃꯈꯨꯠ ꯑꯅꯤꯗꯨꯅ ꯃꯣꯝꯄꯥꯛꯇꯨꯗ ꯀꯟꯅ ꯄꯥꯏꯁꯤꯜꯂꯤ꯫ ꯃꯃꯤꯠꯇꯨꯅ ꯀꯣꯏꯂꯩ ꯂꯩꯗꯨꯅ ꯌꯦꯡꯂꯛꯄꯗ ꯇꯥꯝꯅꯥꯒꯤ ꯚꯥꯏꯑꯣꯂꯤꯟꯗꯣ ꯑꯃꯨꯛ ꯎꯔꯦ꯫ ꯐꯨꯛ ꯍꯧꯒꯠꯂꯒ ꯗꯦꯀꯣꯔꯦꯠ ꯑꯣꯏꯅ ꯅꯥꯟꯅ ꯊꯝꯂꯤꯗꯨꯗꯒꯤ ꯂꯧꯔꯒ ꯃꯈꯥꯗ ꯂꯥꯛꯇꯅ ꯈꯪꯂꯪ ꯂꯪꯈꯥꯏꯒꯦ ꯇꯧꯏ꯫ ꯑꯗꯨꯕꯨ ꯉꯝꯗꯦ꯫ ꯅꯥꯀꯣꯡꯗ ꯅꯥꯁꯣꯟ ꯄꯤꯛꯅ ꯍꯥꯏꯈꯤꯕꯗꯨ ꯇꯥꯔꯛꯏ, "ꯊꯋꯥꯏꯅꯤ, ꯑꯩꯒꯤ ꯊꯋꯥꯏꯅꯤ꯫" ꯃꯃꯤꯠ ꯉꯥꯡꯁꯪ ꯉꯥꯡꯁꯤꯟ ꯑꯃꯨꯛ ꯚꯥꯏꯑꯣꯂꯤꯟꯗꯨ ꯆꯦꯠꯅ ꯄꯥꯏꯁꯤꯜꯂꯤ꯫ ꯃꯄꯤꯗꯨꯁꯨ ꯇꯞ ꯇꯞ ꯇꯥꯔꯛꯏ꯫ "ꯃꯅꯤꯡ ꯀꯟꯕꯤꯔ, ꯁꯛꯂꯣꯟ ꯄꯨꯕꯤꯔ, ꯀꯔꯤ ꯈꯜꯂꯤꯅꯣ, ꯀꯔꯤ ꯅꯤꯡꯂꯤꯅꯣ? ꯋꯥꯔꯧꯒꯦꯁꯨ ꯋꯥꯔꯧꯗꯦ, ꯅꯨꯡꯁꯤꯔꯣꯏꯁꯨ ꯅꯨꯡꯁꯤ꯫ ꯉꯝꯗꯦ, ꯊꯤꯅ ꯆꯩꯒꯦ ꯉꯝꯗꯦ꯫ ꯋꯥꯔꯧꯒꯦ ꯈꯜꯂꯕꯁꯨ ꯊꯃꯣꯏꯅꯗꯤ ꯅꯨꯡꯁꯤꯀꯣ, ꯅꯨꯡꯁꯤꯔꯤ ꯍꯥꯏꯅ ꯍꯦꯟꯅ ꯑꯗꯨꯝ ꯑꯩꯉꯣꯟꯗ ꯏꯟꯁꯤꯜꯂꯛꯄꯅꯤ꯫ ꯑꯩ ꯄꯣꯊꯥꯐꯝ ꯈꯪꯗ꯭ꯔꯦ ꯇꯥꯝꯅꯥ, ꯑꯩ ꯄꯣꯊꯥꯐꯝ ꯈꯪꯗ꯭ꯔꯦ꯫ ꯅꯪ ꯂꯥꯜꯂꯣꯏ ꯈꯪ, ꯅꯪ ꯂꯥꯟꯗꯦ ꯈꯪ꯫ ꯑꯗꯨꯕꯨ ꯏꯁꯥꯗ ꯐꯥꯎꯔꯤꯕ ꯈꯝꯕꯟꯕꯒꯤ ꯏꯍꯨꯜꯁꯤꯅ ꯑꯩꯒꯤ ꯋꯥꯈꯜꯁꯦ ꯅꯈꯣꯏ ꯆꯦꯟꯁꯤꯟꯈꯤꯕꯁꯤꯗ ꯑꯩ ꯋꯥꯔꯦ, ꯑꯩ ꯋꯥꯔꯦ ꯇꯥꯝꯅꯥ,